Toibi, nangna luna, nuksina kanjaba, pisha kolsibudi, nangbangni kanna, hujiksu thammi. Ngasidagidi, ai, tren chalukigi ko Toibi. Pokpadagi, mimanaragdraba, ima ipanasu. Matam sadana undong pirama. Tumnaw, nang nagkaroon ng lehoba. Nang namiron kita taramadi. Kaya doon mayramani. Nang yumsid maramaragta lamo ko. Tek kahit na atumlay mo ko tumnaw. Ita, lotion ba? Hoy, lotion ito. Reporting time haven't so late na. Kaya advance oy na thong no phay. Thong na ba tawjira? Chan, se yung gishoni. Kana laijadraba. Laira kangpokse. Nong patoklak yingsin biram. Maray bagtiraba. Bisa kolse. Muchaki mamana. Ahintay bang loinarama matani. Marak-marakta yingsin biram ako. Ako'y adum lakani da Tomsa. Hawjikti wakhal khara sakthokpa tammo. Mocha bu soi khoina mama mapa sakna yingjingani. Thokna ba tawrje. Cha wai sarje. Hoy, Thojlo. Jan chipar lo. Ita, Thoji. Laibak ta mamba je. Khitok ya ba na ti ta. Aduna. Pen da ba nungai ta ba kaya di. Laibak ta tai na raga puna ma mayok na ba ta ba ne. Ita, kaisu nungai ta ba khalun da. 자, amtung ako. Tumnaw. Tacho. Kadai chalo. Tumnaw. Tacho, mapalamda matam khara training ama chatluba tare. Nang yumda marak-marakta adum changako. Aina yum chabada so adum lolaga lay. Mocha ju adum lairamde. Mochadi school ki boarding de laikradudi. Aina mocha ge achapoi piba lakpada yumda kanamta lairamdabagi achapo to ichaima gi phisa khonda adum thamambane. Ado mocha da piugo ta cha. Se mocha da piugo aina ni raine. Nang namiron tarapadi kaya nungairamdi. Nang layramana yamagi wakanse hetenu wal. Ngang oiringayda sirambaya nang. Ita. Timing je phak tar ni chatna ba tawrse. Tomnaw, nang bu sak jarabo. Chadri akho hotindo ngasi ju thong hangdi. Da Tomsa, training loidri bauti Tomnaw je tam khara khoi da laijarasana. Aduna phane. Tamna. Noi ta chawje. Ya pote thilu dini. Chamina rojla. Aduga ne khoi da dum chakhina ba. Lao chase. O yai ne.
मा चाजे खिता थक्चलुसे ꯀꯩꯗꯧꯔꯦ ꯏꯕꯦꯝꯃ तू Ma. Bam. Ay lae. Ima. Nasa thoy bane. Kahino tawramijibo. Ay sidri ima. Ay hale ima. 이마기 토이바 이마기 Ima. बचाओ Ima. 하요 난 나한테 그다이를 내루게 아쉽고 이것이 난 그다이를 짤루게 그이기로 난 나이 쿠이고 숙ям 나와 할리시고 이마기 보고 Matam khara imagi chalga. Ay niyam na wahan gre. Na chabu. Nagpiyo ko ima. 이마기 보고 아쉽고 이것에 yumda ipaw matapiragtana kadayna kay naurinoba Ma. Hojikti. Awaba. Nungaitaba. Amta khanbiruan. Nacha. Tekta kaidana haledana. Warisya. Tapna men tana lirage ima. 베마 이붕어도 폰도 난 기타닝 팀 호이다수네 나붕 할래야다나 바옴다 비코 होय इमा ngaiko 이마 마이 러루키게 마욕 토키시고 Hentoy. Nang natharamba. Nangi Thawaigee Leirang Last. Ngasi. Mapung phan laisa tame. Nang nadi uri roi ko. lao se 마욕 토시 간토 lao 정오라 베마 망고기 셈때 로샬로 होय इमा 붕아 나 피나롱가도 홍톡다나 앙테 이루제로라 Ay ngakta pothagi ima. Ngaktang lelu jarag. Eh. Paria. Lao, 정로. 정우, lao. lao 낭부 이마 바붕 호이다디 하이라마보 아우, 하이러메 이마. 이봐, 그게 또 이시나. 나짜누피세 파리게 루홍에 타마 खर हेलकपदा ngaire 이봐. 나한 개까지 잘로이노. Sen taru chalu bane. Sen paida base. Mini amnu sitte. Adugin. 세세 시다 파물라우시 Eh. Tain them. 하이닝 템 나나우 누파 시럼드레네 해 야래. Iyamagi mating daini. Aina thabak singsi pangtokpa ngamgriji. Iyamagi tawima pusigi kaujero. 토이누아 까칼로라 팜치라오 होय नोमजा 토이바
ꯏꯃꯥ ꯅꯆꯜ ꯂꯨꯍꯣꯡꯕꯒꯤꯅꯦ ꯑꯋꯣꯡ ꯑꯋꯣꯟꯗ ꯅꯠꯇꯅ ꯁꯦꯟꯒꯤ ꯃꯇꯦꯡ ꯀꯌꯥ ꯑꯃ ꯅꯤꯡꯊꯦꯝꯒꯅꯦ ꯊꯣꯏꯅꯨꯒꯅ ꯄꯥꯡꯕꯤꯔꯤꯅꯤ. ꯅꯌꯥꯝꯕꯒ ꯅꯇꯩꯃꯒꯁꯦ ꯂꯩꯔꯝꯗ꯭ꯔꯗꯤ ꯏꯃꯥ ꯏꯆꯥ ꯌꯥꯝ ꯋꯥꯔꯝꯒꯅꯤ. ꯏꯃꯥ, ꯑꯩꯅ ꯅꯤꯡꯖꯕ ꯑꯃꯒꯤ ꯃꯈꯥ ꯄꯣꯟꯅ ꯆꯠꯂꯨꯔꯤꯁꯦ ꯇꯥ ꯅꯤꯡꯊꯦꯝꯅ ꯁꯦꯜꯒꯤ ꯃꯇꯦꯡ ꯄꯥꯡꯕꯤꯕꯗꯒꯤ ꯆꯠꯈꯤꯕꯅꯤ. ꯃꯇꯝ ꯈꯔ ꯊꯃꯣꯏꯁꯦ ꯀꯟꯗ꯭ꯔꯗꯤ ꯑꯩ ꯃꯤ ꯑꯣꯏꯔꯔꯣꯏ ꯈꯟꯗꯅ ꯏ ꯄꯥꯎ ꯑꯝꯇ ꯄꯤꯔꯛꯈꯤꯗꯕꯅꯤ. ꯑꯗꯣ ꯅꯪꯒꯤ ꯑꯄꯥꯝꯕꯗꯣ ꯃꯥꯏ ꯄꯥꯛꯑꯕ꯭ꯔꯣ? ꯀꯝꯗꯧꯔꯒꯦ ꯑꯝꯇ ꯍꯥꯏꯌꯨꯅꯦ. ꯍꯧꯖꯤꯛꯇꯤ ꯃꯥꯏ ꯄꯥꯛꯑꯦ ꯍꯥꯏꯕ ꯌꯥꯔꯦ. ꯃꯇꯝ ꯈꯔꯗꯤ ꯑꯐꯪ ꯑꯐꯪꯕ ꯊꯕꯛ ꯁꯨꯔꯒ ꯌꯥꯝ ꯋꯥꯅ ꯂꯦꯟꯈꯤ. ꯑꯗꯨꯕꯨ ꯅꯣꯡꯃ ꯈꯪꯍꯧꯗꯅ ꯍꯣꯇꯦꯜ ꯑꯃꯗ ꯆꯥ ꯊꯛꯏꯉꯩꯗ ꯆꯥ ꯀꯝꯄꯦꯅꯤꯒꯤ ꯒꯥꯔꯤ ꯑꯃ ꯆꯥꯃꯅ ꯊꯥꯕ ꯂꯥꯛꯈꯤ. ꯒꯥꯔꯤꯗꯨꯒꯤ ꯗ꯭ꯔꯥꯏꯚꯔꯗꯣ ꯃꯩꯇꯩ ꯃꯆꯥ ꯑꯣꯏꯔꯝꯕꯗꯒꯤ ꯆꯥ ꯀꯝꯄꯦꯅꯤꯗꯨꯗ ꯊꯕꯛ ꯌꯥꯎꯅꯅꯕ ꯁꯤꯟꯕꯤꯌꯣꯅ ꯑꯩꯅ ꯍꯥꯏꯖꯈꯤ. ꯅꯨꯄꯥꯗꯨꯅ ꯑꯩ ꯂꯥꯏꯔꯤꯛ ꯍꯩꯕ꯭ꯔꯥ, ꯀ꯭ꯂꯥꯁ ꯀꯌꯥꯐꯥꯎ ꯇꯝꯃꯛꯀꯦꯅ ꯍꯪꯉꯛꯈꯤ. ꯑꯩꯅ ꯃꯥꯁꯇꯔ ꯂꯣꯏꯔꯦ ꯍꯥꯏꯔꯨꯕꯗ ꯂꯥꯛꯑꯣ ꯑꯗꯨꯗꯤ ꯆꯠꯁꯤ, ꯃꯥꯅ ꯌꯥꯅꯕ ꯁꯤꯜꯂꯒꯦꯅ ꯃꯥꯒꯤ ꯒꯥꯔꯤꯗꯨꯗ ꯄꯨꯕꯤꯈꯤ. ꯀꯤꯂꯣꯃꯤꯇꯔ 10ꯃꯨꯛ ꯆꯠꯂꯕ ꯃꯇꯨꯡꯗ ꯃꯍꯦꯁꯨꯔꯒꯤ ꯑꯆꯧꯕ ꯆꯥ ꯀꯝꯄꯦꯅꯤ ꯑꯃꯗ ꯊꯨꯡꯈꯤ. ꯅꯨꯄꯥꯗꯨꯅ ꯄ꯭ꯔꯣꯄꯥꯏꯇꯔꯗ ꯑꯩꯕꯨ ꯁꯛ ꯇꯥꯛꯇꯨꯅ ꯊꯕꯛ ꯇꯧꯅꯅꯕ ꯍꯥꯏꯅꯕꯤꯈꯤ. ꯄ꯭ꯔꯣꯄꯥꯏꯇꯔꯗꯨꯅ ꯑꯩꯉꯣꯟꯗ ꯏꯟꯇꯔꯚ꯭ꯌꯨ ꯈꯔ ꯂꯧꯏ. ꯃꯥꯏꯁꯨ ꯄꯥꯛꯈꯤ. ꯑꯆꯧꯕ ꯀꯝꯄꯦꯅꯤꯗꯨꯒꯤ ꯃꯦꯅꯦꯖꯔ ꯑꯣꯏꯅ ꯍꯥꯞꯄꯤꯈꯤ. ꯑꯩꯅ ꯊꯃꯣꯏ ꯁꯦꯡꯅ ꯍꯣꯠꯅꯖꯕꯗꯨ ꯎꯕꯗꯒꯤ ꯑꯆꯧꯕ ꯕꯤꯜꯗꯤꯡ ꯑꯃꯁꯨ ꯑꯩꯉꯣꯟꯗ ꯄꯤꯕꯤꯔꯦ ꯇꯥꯏꯅꯤꯡꯊꯦꯝ. ꯑꯗꯨꯅ ꯂꯩꯇ ꯂꯥꯏꯔꯕ ꯍꯟꯊꯅ ꯈꯟꯕꯤꯕ ꯅꯣꯛꯅ ꯆꯥꯎꯕ ꯂꯝꯗꯝꯁꯦ ꯊꯥꯗꯣꯛꯇꯨꯅ ꯃꯤꯔꯝꯗꯨꯗ ꯑꯗꯨꯝ ꯂꯩꯔꯨꯔꯒꯦ ꯈꯟꯗꯨꯅ ꯏꯃꯥꯒꯤ ꯏꯆꯟꯒ ꯂꯧꯔꯨꯒꯦ ꯂꯥꯛꯏ. ꯏꯃꯥꯗꯤ ꯅꯪ ꯄꯥꯕꯒ ꯂꯩꯇ ꯂꯩꯇ ꯌꯥꯝ ꯋꯥꯅ ꯁꯥꯃꯤꯟꯅꯈꯤꯕ ꯌꯨꯝꯁꯦ ꯊꯥꯗꯣꯛꯇꯨꯅ ꯆꯠꯅꯤꯡꯗꯦ. ꯁꯤꯗ ꯑꯗꯨꯝ ꯁꯤꯖꯒꯦꯀꯣ. ꯐꯔꯦ, ꯃꯁꯤ ꯋꯥꯔꯤꯁꯦ ꯀꯣꯟꯅ ꯇꯞꯅ ꯈꯟꯅꯔꯁꯤ. ꯉꯁꯤꯗꯤ ꯏꯟꯖꯥꯡ ꯑꯍꯥꯎꯕ ꯑꯃ ꯆꯥꯁꯤ, ꯃꯌꯥꯝ ꯄꯨꯟꯅ. ꯄꯥꯔꯤ, ꯑꯩꯈꯣꯏꯅꯤ ꯕꯖꯥꯔ ꯆꯠꯁꯤ. ꯏꯅꯦ, ꯉꯁꯤꯗꯩꯗꯤ ꯋꯥꯈꯜ ꯅꯨꯡꯉꯥꯏꯊꯣꯛꯑꯣ. ꯆꯥꯅꯤꯡꯕ ꯉꯥ ꯍꯥꯏꯔꯛꯑꯣ, ꯑꯩ ꯂꯩꯙꯔꯨꯔꯒꯦ. ꯅꯤꯡꯊꯦꯝ, ꯅꯪꯅ ꯃꯔꯣꯜ ꯑꯃ. 이제 아이고 바움다리 좀 잘라이미. ꯅꯪꯒꯤꯗꯤ ꯃꯌꯥꯝ ꯄꯨꯝꯐꯝꯅꯤꯅꯅꯦ ꯄꯥꯎꯁꯦ ꯖꯥꯠ ꯖꯥꯠ ꯇꯥꯈ꯭ꯔ ꯄꯣꯠꯅꯤ. ꯄꯥꯎ ꯑꯅꯧꯕ ꯀꯔꯤꯃꯨꯛ ꯇꯥꯔꯤꯅꯣꯅꯦ? ꯍꯣ ꯂꯩꯃꯒꯤ ꯃꯆꯥꯅꯨꯄꯥ ꯊꯣꯏꯕꯗꯨꯕꯨ ꯃꯁꯥꯒꯤ ꯁꯣꯔꯥꯠ ꯌꯥꯎꯕ ꯂꯥꯛꯑꯦꯌꯦ. ꯆꯨꯝꯕ꯭ꯔꯥꯏꯃꯤ? ꯍꯣ ꯆꯨꯝꯃꯦ ꯆꯨꯝꯃꯦ. ꯄꯥꯡꯒꯣꯡꯅ ꯃꯊꯧ ꯃꯉꯝ ꯄꯥꯡꯊꯣꯛꯎꯔꯒ ꯑꯃꯨꯛ ꯍꯜꯂꯛꯑꯦꯗꯅ. ꯊꯣꯏꯕꯗꯣ ꯄꯨꯟꯁꯤꯔꯗꯧꯅꯨ. ꯌꯨꯝꯗ ꯆꯪꯉꯒ ꯂꯩꯕ ꯇꯧꯍꯣꯏꯗꯦꯗꯥꯏꯅꯦ? ꯑꯗꯨꯃꯥꯏꯅ ꯇꯧꯕꯗꯨꯕꯣ? ꯍꯦꯔꯥ, ꯋꯥꯈꯟꯕꯨ ꯐꯔꯗꯤ ꯀꯩꯁꯨ ꯀꯥꯏꯗꯦꯗ. ꯊꯣꯏꯕ ꯍꯜꯂꯛꯇ꯭ꯔꯦ ꯁꯤꯈ꯭ꯔꯦꯅ ꯍꯦꯟꯊꯣꯏꯒꯤ ꯃꯃꯥ ꯃꯈꯨꯔꯥ ꯍꯣꯏꯗꯨꯗꯤ ꯍꯔꯥꯎꯗꯅ ꯃꯣꯏꯗꯤ ꯃꯣꯖꯥꯎꯒ ꯉꯥꯡꯒꯤꯗꯥꯏꯅꯦ? ꯀꯜꯂꯛꯑꯦ ꯄꯦꯜꯂꯤ. ꯃꯤꯆꯥ ꯁꯤꯖꯅꯨ ꯈꯜꯂꯒ ꯏꯆꯥ ꯁꯤ ꯍꯥꯏꯗꯨꯅꯤ. ꯍꯩꯃꯥ, ꯇꯣꯝꯕꯤ ꯅꯠꯇ꯭ꯔꯣ ꯅꯪꯕꯣ? ꯃꯥꯅꯤ ꯏꯆꯦ. ꯂꯥꯛꯑꯣ ꯂꯥꯛꯑꯣ, ꯆꯥ ꯊꯛꯁꯤ ꯂꯥꯛꯑꯣ. ꯍꯣꯏ ꯍꯣꯏ ꯏꯆꯦ. ꯆꯧꯕꯤ ꯍꯣꯏꯗ ꯂꯥꯛꯏꯔꯣ? ꯍꯣꯏ ꯏꯆꯦ. 이제 ꯐꯝꯕꯤꯌꯨ ꯆꯥ ꯊꯛꯁꯤ. ꯊꯧꯔꯥꯅꯤ, ꯑꯩ ꯆꯥ ꯊꯛꯇꯦ. ꯕꯣꯔꯥ ꯁꯥꯕꯗꯨ ꯑꯣꯏꯅ ꯈꯤꯇ ꯄꯤꯕꯤꯔꯣ. ꯆꯧꯕꯤꯒꯤ ꯃꯆꯥꯗꯨꯗꯤ ꯈꯔ ꯐꯔꯕꯣ? ꯐꯠꯇꯦꯗ ꯏꯆꯦ. ꯃꯆꯥꯗꯨꯒꯤ ꯈꯜꯂꯨꯔꯗꯤ ꯅꯨꯡꯉꯥꯏꯇꯦ. ꯉꯛꯆꯥꯎ ꯊꯦꯛꯄꯤ ꯃꯃꯥꯗꯨꯒꯤ ꯈꯜꯂꯨꯔꯗꯤꯅꯦ ꯑꯣꯟꯊꯣꯡ ꯄꯦꯟꯅꯈ꯭ꯔꯦ ꯃꯌꯥꯝꯁꯦ. 이제 보라 자지시. ꯍꯣꯏ ꯍꯣꯏ ꯍꯣꯏ. ꯆꯦ ꯆꯥꯎꯕꯤꯅ ꯌꯥꯝ ꯎꯁꯤꯠꯇꯅ ꯇꯥꯊꯤꯅ ꯈꯟꯕ ꯊꯣꯏꯕꯗꯨꯗꯤ ꯍꯜꯂꯛꯑꯦꯗꯥꯏꯅꯦ? ꯍꯣꯏ ꯍꯣꯏ. ꯆꯧꯕꯤꯒꯤ ꯃꯆꯥꯅꯨꯄꯤꯗꯣ ꯏꯝꯐꯥꯜꯗ ꯂꯩꯅꯕ ꯁꯤꯟꯕꯗꯨꯗꯤ ꯅꯪꯅꯅꯤꯕꯨ ꯍꯥꯏꯅꯩꯗ ꯇꯣꯝꯕꯤ. ꯍꯣꯏ ꯏꯆꯦ. ꯃꯣꯏꯅ ꯑꯗꯨ ꯌꯧꯅ ꯅꯨꯡꯁꯤꯅꯔꯝꯅꯤꯗꯤ ꯈꯪꯗꯕꯅꯤꯅ ꯃꯃꯥꯅ ꯒꯤꯔꯤꯒꯤ ꯇꯛꯄꯗꯨꯗ ꯍꯦꯛ ꯁꯤꯜꯂꯨꯔꯤꯝꯅꯤꯗꯅ. ꯑꯗꯨꯒꯗꯤ ꯄꯨꯡꯆꯣꯞ ꯆꯣꯞꯄꯦ. ꯃꯇꯨꯡ ꯃꯅꯥꯎ ꯁꯤꯒꯨꯝꯕꯗꯒꯗꯤ ꯍꯣꯌꯥ ꯐꯔꯨ ꯌꯥꯕ ꯖꯥꯠ ꯅꯠꯇꯦ. ꯃꯃꯥꯅ ꯉꯥꯛꯆꯥꯎ ꯊꯦꯛꯄ ꯃꯤ ꯎꯁꯤꯠꯇꯕꯗꯨꯗ ꯂꯥꯏꯅ ꯋꯥꯇꯦꯝꯕ ꯑꯣꯏꯖꯥꯠꯅꯤꯗ. ꯃꯗꯨꯁꯨ ꯑꯣꯏꯔꯝꯕ ꯌꯥꯔꯤꯕꯖꯥꯠꯅꯤ.
ꯃꯁꯤ ꯋꯥꯁꯤ ꯇꯣꯛꯁꯤꯗ ꯈꯜꯂꯨꯔꯒ ꯑꯩ ꯌꯥꯝ ꯏꯀꯥꯏꯖꯩꯗ ꯊꯣꯏꯕ ꯍꯧꯖꯤꯛꯇꯤ ꯅꯁꯥ ꯂꯥꯛꯑꯕꯅꯤꯅ ꯋꯥꯔꯤꯁꯤ ꯂꯤꯊꯣꯛꯑꯁꯤꯀꯣ ꯍꯣꯏ ꯇꯥꯅꯤꯡꯊꯦꯝ ꯅꯦ ꯊꯣꯏꯕꯅ ꯃꯄꯥꯟ ꯂꯝꯗ ꯆꯠꯈꯤꯕꯗꯣ ꯃꯤ ꯑꯃꯈꯛꯅ ꯊꯣꯏꯕꯕꯨ ꯍꯥꯠꯂꯣꯅ ꯑꯩꯉꯣꯟꯗ ꯁꯦꯜ ꯈꯔ ꯄꯤꯔꯛꯈꯤ ꯁꯦꯟꯐꯝꯗꯨ ꯄꯨꯔꯒꯅꯦ ꯊꯣꯏꯕꯅ ꯃꯄꯥꯟꯗ ꯆꯠꯂꯨꯏꯗꯣ ꯅꯪꯗꯤ ꯁꯨꯃꯥꯏꯅ ꯆꯠꯈꯤꯕꯅꯤ ꯁꯤꯕ ꯅꯠꯇꯦꯅ ꯑꯩꯈꯣꯏꯗ ꯍꯥꯏꯗꯤ ꯀꯩꯗꯧꯋꯦ ꯊꯣꯏꯕꯅ ꯀꯅꯥꯝꯇꯗ ꯍꯥꯏꯗꯣꯛꯀꯅꯨ ꯍꯥꯏꯕꯗꯒꯤ ꯑꯩꯅꯁꯨ ꯍꯥꯏꯗꯣꯛꯑꯔꯣꯏꯅ ꯋꯥꯁꯛꯈꯤ ꯑꯗꯨꯅ ꯑꯗꯨꯝ ꯍꯥꯏꯗꯣꯛꯇ꯭ꯔꯦ ꯀꯌꯥꯗ ꯉꯛꯏꯅꯣ ꯌꯦꯡꯉꯨꯅꯦꯍꯦ ꯉꯥꯏꯈꯣ ꯏꯆꯥꯕꯨ ꯍꯥꯠꯂꯨ ꯍꯥꯏꯔꯤꯕ ꯃꯤꯁꯛ ꯑꯗꯨ ꯀꯅꯥꯅꯣ ꯃꯗꯨ ꯈꯪꯉꯒꯅꯦ ꯍꯦꯟꯅ ꯁꯥꯎꯅꯤꯡꯅꯕꯅꯤ ꯏꯃꯥ ꯍꯧꯖꯤꯛꯇꯤ ꯃꯄꯥꯟ ꯂꯝꯗ ꯂꯩꯔꯨꯕꯅ ꯍꯦꯟꯅ ꯐꯕ ꯑꯣꯏꯔꯅꯤ ꯏꯆꯟꯁꯨ ꯍꯧꯖꯤꯛꯇꯤ ꯗꯣꯛꯇꯔ ꯇꯝꯍꯟꯕ ꯉꯝꯃꯅꯤ ꯈꯟꯗꯅ ꯏꯃꯥꯒꯤ ꯆꯪꯒ ꯂꯧꯔꯨꯒꯦꯅ ꯂꯥꯛꯏꯅꯤ ꯑꯗꯨꯕꯨ ꯕꯦꯝꯗꯤ ꯍꯦ ꯏꯆꯟ ꯂꯥꯌꯦꯡꯕꯤꯒꯤꯗꯤ ꯃꯀꯨꯕꯣꯛꯅ ꯗꯣꯛꯇꯔ ꯇꯝꯕ ꯊꯥꯅꯅꯕ ꯌꯥꯝ ꯀꯟꯅ ꯇꯥꯟꯅꯔꯤꯕꯅꯤ ꯐꯔꯦ ꯏꯆꯟꯁꯨ ꯃꯐꯝ ꯆꯥꯅ ꯂꯩꯖꯔꯕꯅꯤꯅ ꯑꯥꯗ ꯂꯩꯅꯕ ꯇꯧꯔꯁꯤ ꯏꯃꯥ ꯃꯔꯛ ꯃꯔꯛꯇ ꯍꯦꯛ ꯂꯥꯛꯑ ꯂꯣꯏꯔꯦ ꯃꯗꯣ ꯐꯖꯅ ꯈꯟꯅꯈꯤꯁꯤ ꯍꯩꯃꯥ ꯃꯣꯃꯣꯟ ꯀꯔꯤ ꯂꯩꯔꯦ ꯏꯕꯨꯡꯉꯣ ꯅꯅꯥꯎ ꯊꯣꯏꯕꯁꯦ ꯁꯣꯏꯗ ꯉꯥꯝꯗꯅ ꯍꯜꯂꯛꯑꯦꯅꯦꯍꯦ ꯆꯪꯉꯣ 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 ꯑꯁ ꯇꯣꯛꯑ ꯄꯣꯠꯅꯤ ꯁꯦꯜ ꯑꯃꯨꯛ ꯊꯧꯔꯛꯇꯅ ꯇꯥꯃꯣꯃꯣꯟ ꯂꯥꯎ ꯆꯪꯕꯤꯔꯛꯑꯣ ꯃꯔꯥ ꯂꯥꯜꯂꯕꯅꯤꯅ ꯏꯀꯥꯏꯔ ꯃꯥꯜꯂꯤꯅꯦ ꯏꯀꯥꯏꯔꯨꯅꯨ ꯇꯥꯃꯣꯃꯣꯟ ꯑꯗꯨꯝ ꯆꯪꯕꯤꯔꯛꯑꯣ ꯐꯝꯃꯨ ꯂꯥꯎ ꯐꯝꯃꯨ ꯂꯥꯎ ꯇꯩꯃ ꯍꯧꯈꯤꯕ ꯃꯇꯝꯗ ꯈꯟꯗꯕ ꯋꯥꯠꯄꯗꯒꯤ ꯅꯅꯥꯎ ꯌꯥꯝ ꯂꯥꯟꯈ꯭ꯔꯦ ꯅꯅꯥꯎꯕꯨ ꯑꯝꯇ ꯉꯥꯛꯄꯤꯌꯨ ꯊꯣꯏꯕ ꯈꯨꯔꯥꯝꯆꯥꯕꯨ ꯋꯥꯔꯧꯅꯨꯀꯣ ꯅꯪ ꯂꯥꯛꯑꯦ ꯇꯥꯕꯗ ꯃꯇꯦꯡ ꯑꯝꯇ ꯅꯤꯖꯒꯦꯅ ꯈꯨꯔꯥꯝꯆꯥ ꯂꯥꯛꯏꯅꯤ ꯂꯥꯏꯔ ꯆꯨꯗꯠꯅꯕ ꯂꯨꯈ꯭ꯔꯥꯕꯤ ꯃꯆꯥ ꯑꯩꯅ ꯄꯥꯡꯕ ꯉꯝꯕ ꯃꯇꯦꯡ ꯑꯣꯏꯔꯗꯤ ꯁꯣꯏꯗꯅ ꯄꯥꯡꯖꯒꯦ ꯈꯨꯔꯥꯝꯆꯥ ꯏꯅꯦ ꯑꯩ ꯆꯥ ꯂꯣꯜꯂꯨꯈꯤꯒꯦ ꯉꯥꯏꯈꯣ ꯉꯥꯏꯈꯣ ꯅꯆꯟꯅꯨꯄꯤ ꯂꯥꯛꯑꯒꯅꯦ ꯃꯥꯏꯅ ꯂꯣꯟꯖꯔꯅꯤ ꯆꯥꯁꯦ ꯈꯪꯊꯛ ꯍꯦꯛ ꯊꯛꯅꯤꯡꯉꯛꯄ ꯑꯗꯨꯒ ꯇꯥꯃꯣꯃꯣꯟꯁꯨ ꯁꯨꯝ ꯄꯤꯊꯛꯅꯤꯡꯉꯛꯄ ꯍꯥꯏꯇꯥꯔꯦ ꯏꯪꯗꯦ ꯅꯌꯥꯝꯕ ꯆꯥ ꯌꯥꯖꯔꯦ ꯀꯩꯅꯣ ꯉꯁꯤꯗꯤ ꯇꯥꯃꯣꯃꯣꯟꯁꯦ ꯈꯟꯐꯝ ꯁꯣꯟꯗꯕ ꯃꯥꯜꯂꯤꯗ ꯂꯥꯏꯁꯦꯟꯁꯀꯤ ꯅꯣꯡꯃꯩ ꯃꯆꯥꯗꯨ ꯌꯥꯎꯗ꯭ꯔꯕꯣ ꯏꯪꯗꯦ ꯅꯌꯥꯝꯕꯁꯦ ꯋꯥꯈꯜ ꯌꯥꯝ ꯊꯦꯡꯕ ꯃꯤ ꯑꯣꯏꯔꯝꯃꯦ ꯅꯣꯏ ꯃꯌꯥꯝ ꯃꯃꯥꯡꯗꯅꯦ ꯑꯩ ꯌꯥꯝ ꯏꯀꯥꯏꯔꯦ ꯑꯩ ꯑꯣꯏꯔꯗꯤ ꯁꯤꯕꯨ ꯁꯤꯖꯈ꯭ꯔꯅꯤ ꯅꯤꯡꯊꯦꯝ ꯁꯨꯝ ꯋꯥꯔꯤ ꯕꯨꯕ ꯃꯣꯃꯣꯟ ꯅꯅꯥꯎ ꯊꯣꯏꯕꯗ ꯀꯔꯤ ꯍꯥꯏꯅꯤꯡꯉꯤꯅꯣꯅꯦ ꯂꯥꯛꯑꯣ ꯐꯝꯃꯨ ꯂꯥꯛꯑꯣ ꯅꯤꯡꯊꯦꯝ ꯅꯪ ꯇꯥꯃꯣꯃꯣꯟꯒꯤ ꯐꯤꯗꯥ ꯊꯥꯎꯅꯦ ꯁꯦ ꯇꯥꯃꯣꯃꯣꯟ ꯁꯤꯗ ꯕꯨꯡꯉꯣ ꯐꯝꯒꯦ ꯀꯥꯈꯠꯂꯣ ꯐꯝꯃꯨ ꯂꯥꯛ ꯐꯝꯃꯨ ꯐꯝꯃꯨ ꯅꯪ ꯂꯥꯛꯄꯕꯨ ꯅꯅꯥꯎꯗ ꯀꯔꯤ ꯍꯥꯏꯅꯤꯡꯉꯤꯅꯣꯅꯦ ꯇꯩꯃ ꯑꯩꯈꯣꯏ ꯍꯦꯟꯊꯣꯏꯅ ꯍꯧꯖꯤꯛ ꯑꯣꯏꯔꯤꯕ ꯐꯤꯕꯝꯁꯦ ꯊꯣꯏꯕꯒꯤ ꯋꯥꯈꯜꯗꯅꯤ ꯍꯧꯖꯤꯛꯁꯨ ꯊꯣꯏꯕꯕꯨ ꯑꯗꯨꯝ ꯁꯣꯜꯂꯒ ꯂꯩ ꯑꯗꯨꯅ ꯃꯤꯀꯨꯞ ꯈꯔꯗꯪ ꯅꯨꯡꯁꯤ ꯆꯥꯟꯅꯅ ꯂꯣꯏꯅꯕꯤꯔꯒ ꯍꯦꯟꯊꯣꯏꯒꯤ ꯆꯣꯏꯈ꯭ꯔꯕ ꯋꯥꯈꯜꯁꯦ ꯃꯍꯧꯁꯥꯒꯤ ꯐꯤꯕꯝꯗ ꯍꯟꯖꯤꯜꯂꯛꯀꯗ꯭ꯔꯥ ꯈꯜꯂꯤ ꯊꯣꯏꯕ ꯅꯪ ꯃꯇꯦꯡ ꯁꯤꯃꯗꯗꯤ ꯄꯥꯡꯕꯤꯌꯨ ꯌꯨꯝꯅꯥꯛ ꯁꯥꯒꯩ ꯑꯣꯟꯈ꯭ꯔꯕ ꯂꯝꯂꯥꯟꯕꯤ ꯑꯃꯕꯨ ꯀꯝꯗꯧꯅ ꯊꯣꯏꯕ ꯂꯥꯜꯂꯨꯗ꯭ꯔꯒ ꯂꯣꯏꯔꯦ ꯏꯆꯥꯁꯤꯗꯤ ꯍꯦꯟꯊꯣꯏꯅꯕꯨ ꯃꯤꯔꯣꯟ ꯇꯥꯔꯛꯀꯅꯤ ꯍꯥꯏꯔꯗꯤ ꯀꯩꯁꯨ ꯀꯥꯏꯗꯦ ꯍꯩꯃꯥ ꯍꯦꯟꯊꯣꯏ ꯍꯦꯟꯊꯣꯏ ꯕꯦꯃꯥ ꯍꯦꯟꯊꯣꯏ ꯀꯩꯅꯣ ꯅꯪꯅ ꯑꯣꯏꯔꯝꯃꯤꯕ ꯐꯤꯕꯝꯁꯤꯕꯣ ꯍꯧꯖꯤꯛꯇꯤ
ꯏꯆꯦ ꯍꯣꯏꯒꯤ ꯅꯤꯡꯕ ꯊꯨꯡꯕꯤꯔꯕ ꯅꯠꯇ꯭ꯔꯣ? ꯉꯥꯡꯕꯤꯗꯧꯕ ꯆꯩꯕꯤꯗꯧꯕ ꯋꯥꯠꯍꯧꯔꯤꯕ꯭ꯔꯣ? ꯏꯆꯦ ꯍꯣꯏꯅ ꯂꯦꯡꯕꯤꯔꯛꯏꯁꯤꯕꯣ? ꯂꯩꯃ, ꯏꯆꯦꯕꯨ ꯍꯟꯖꯟ ꯍꯟꯖꯟ ꯏꯀꯥꯏꯕ ꯄꯤꯔꯅꯨ. ꯋꯥꯈꯜ ꯊꯦꯟꯕ ꯅꯆꯦꯕꯨ ꯑꯃꯨꯛꯇꯗꯤ ꯉꯥꯛꯄꯤꯌꯨ. ꯃꯤꯔꯣꯜ ꯇꯥꯈꯤꯗ꯭ꯔꯕ ꯏꯆꯥꯁꯦ ꯃꯤꯔꯣꯜ ꯇꯥꯅꯕ ꯍꯣꯠꯅꯕꯗ ꯊꯣꯏꯕꯗ ꯑꯃꯨꯛꯇꯪꯗꯤ ꯃꯇꯦꯡ ꯄꯥꯡꯕꯤꯌꯨꯅ ꯍꯥꯏꯖꯒꯦꯅ ꯂꯥꯛꯏꯅꯤ. ꯊꯣꯏꯕ, ꯅꯪ ꯉꯥꯏꯈꯣ. 이마 헨토이 nanga 떨어미지 그리노 시 잉고 남디 잉고 잉고디 잉고 헨토이 헨토이 nanga 이부 sakangdabra 하요 아이시 까라논다 하요 이베마 나망데 레피세 카나노 낭보 캉드러보 라오 이응 시다 호리블 레이시 카나나 타람이 레이시 카나나 타람게 자이르게시 난 믿어 보니 야로 아이나 자이도니 레이지네 마품 머리 파드나 액차트리 버디 능 눈띠기 싱사이브 락다니까 락비게나 레이지네 핵 사트 마tamdani ता थोइबै बानी लहोंदोइसे 예 레이시나 호드디 강그레디 이바니 롱데 따레 하이하이데 अदुमाय हाइनो आइना थाबा लैदने ngasi phawba hingdaba amta yaudri bungo अदुदि मक्तुमदे पिरो आइजु 싱사이브 हाउगे हयेंग वाइ इबानी थामिनगी बिने हाइबि यानबा अस यारोये दा थोइबना लेबाक तौग्रिदुदि अस अदुजु खितंग चागिबा वासक यानबा अस अन्नमदि कुकल्लमने इसकंददि नंगी लैसिदि याम साहेनंद्रदि अगी लैसिदुने चाइगे अस आइना दैदुबा नाउरबा 누가이브라 아이고 너희 시디 역상기 많이 해내비 하이버드로 미 레이싱 자이저가 마나 이거 레이싱 해저라이바 헨토이 나콧망가 타람바 아이네 싱사이게 하이버 보고 야키다바 난기 타와이기 레랑 두니 헨토이 माने एगी थवाइगी लेइरांगनी दाथुइबा नचाबु ngakpiyuko 헨토이 미급시 보고 하는 아이리바 마얌시 우브라 이네 헨토이 이마 이베마 크랑사 헨토이 나님테 헨토이 ꯑꯩꯈꯣꯏꯗꯤ ꯌꯨꯝꯂꯣꯝꯗ ꯆꯪꯉꯨꯔꯕꯅꯤ ꯁꯣꯝꯗ ꯆꯠꯈꯤ ꯍꯥꯏꯕꯗꯒꯤ ꯂꯥꯛꯏꯕ ꯐ꯭ꯂꯥꯏꯠ ꯃꯇꯝꯗꯤ ꯌꯧꯔꯛꯑꯅꯤ ꯆꯠꯅꯅꯕ ꯇꯧꯔꯁꯤ 이놈아 나머우세 라이행부 ꯆꯠꯇ꯭ꯔꯁꯨ ꯌꯥꯔꯅꯤꯌꯦ ꯀꯩꯅꯣ ꯍꯥꯏꯁꯤꯕꯣ ꯃꯕꯨꯡ ꯊꯣꯏꯕꯅ ꯂꯥꯏꯌꯦꯡꯕꯗꯒꯤ
이자기 망으로 와클도 한질레. 이마, 나무부 ngakpiyuko. Bima, ikhoy imo bulo bula ini. Nang pabong na niya, at honggan de lepta na. Imo bula pa nga yauri ba ni? Thôi, nó mua lộc lại này. Chim sẽ. Tamo. Tamo. Ibu ngapiyuko. Thôi, chim sẽ.